ꯃꯐꯝꯕꯨ ꯑꯣꯏꯔꯦ ꯅꯠꯇ꯭ꯔꯒ ꯃꯤꯕꯨ ꯑꯣꯏꯔꯦ ꯀꯔꯤꯒꯨꯝꯕ ꯑꯃꯒꯤ ꯃꯔꯝꯗ ꯄꯨꯛꯅꯤꯡꯗ ꯂꯥꯛꯄ ꯋꯥꯈꯜ ꯑꯁꯦ ꯑꯩꯈꯣꯏꯅ इहान हाना उबद फाउखिबा वाखल अदुगी मपाल तांगबा ngaktani haibasi aidi matam pumnamakta khanjai yum natraga leikol ama ihan hana uba maktada kanagumbagi pukningda nungaiba wakhal ri pokpa yai kari amuk haigani hena naksinna khangnaraklaba matamda ningba kainingai machak oirabasu asigumba matang asida ꯑꯩꯈꯣꯏ ꯌꯨꯝ ꯑꯃꯁꯨꯡ ꯑꯀꯣꯏꯕꯗ ꯂꯩꯔꯤꯕꯁꯤꯡ ꯑꯗꯨꯒꯤ ꯃꯔꯝꯗ ꯑꯩꯒꯤ ꯄꯨꯛꯅꯤꯡꯗ ꯏꯍꯥꯟ ꯍꯥꯟꯅ ꯐꯥꯎꯖꯈꯤꯕꯁꯤꯡ ꯑꯗꯨꯗꯤ ꯅꯤꯡꯊꯤꯅ ꯐꯣꯡꯗꯣꯛꯆꯅꯤꯡꯏ ꯆꯪꯐꯝ ꯊꯣꯡꯒꯥꯜ ꯑꯗꯨꯗꯒꯤ ꯌꯨꯝ ꯑꯗꯨ ꯐꯥꯎꯕ ꯁꯥꯡꯅ ꯁꯒꯣꯜ ꯒꯥꯔꯤꯒꯨꯝꯕꯅ ꯊꯧꯖꯤꯜꯂꯛꯄ ꯌꯥꯕꯒꯤ ꯂꯝꯕꯤ ꯑꯃ ꯂꯩ ꯂꯝꯕꯤꯒꯤ ꯅꯥꯀꯜ ꯑꯅꯤꯃꯛꯇ ꯎ ꯄꯥꯝꯕꯤꯁꯤꯡꯅ ꯂꯩꯇꯦꯡꯏ ꯌꯦꯡꯊꯣꯛꯈꯤꯕꯗ ꯄꯨꯛꯅꯤꯡꯗ ꯅꯨꯡꯉꯥꯏꯕ ꯄꯣꯛꯅ ꯁꯟꯗꯣꯛꯈ꯭ꯔꯤꯕ ꯑꯁꯪꯕ ꯅꯥꯄꯤꯒꯤ ꯂꯝꯄꯥꯛ ꯑꯗꯨꯗ ꯗꯦꯕꯗꯥꯔꯨ ꯑꯃꯁꯨꯡ ꯂꯩ ꯁꯥꯠꯄ ꯅꯦꯝ ꯅꯦꯝꯕ ꯄꯥꯝꯕꯤ ꯀꯌꯥꯅ ꯃꯔꯛ ꯃꯔꯛꯇ ꯍꯧꯔꯤ ꯑꯗꯨꯒ ꯌꯦꯠ ꯊꯪꯕ ꯅꯥꯀꯟꯗ ꯂꯝꯄꯥꯛ ꯑꯗꯨꯒꯤ ꯃꯌꯥꯏꯗ ꯇꯦꯅꯤꯁ ꯁꯥꯟꯅꯐꯝ ꯑꯃꯁꯨ ꯂꯩ ꯆꯕꯨꯟ ꯆꯕꯨꯟ ꯁꯥꯠꯂꯤꯕ ꯗꯔꯒꯨꯂꯥꯞꯀꯤ ꯁꯝꯕꯜ ꯑꯗꯨꯅ ꯃꯄꯥꯟ ꯊꯪꯕ ꯂꯝꯄꯥꯛ ꯑꯗꯨ ꯌꯨꯝꯒꯤ ꯑꯀꯣꯏꯕꯗ ꯂꯩꯔꯤꯕ ꯂꯩꯀꯣꯜ ꯑꯗꯨꯗꯒꯤ ꯇꯣꯉꯥꯟꯅ ꯈꯥꯏꯗꯣꯛꯏ ꯑꯃꯁꯨꯡ ꯃꯗꯨꯒꯤ ꯑꯀꯣꯏꯕꯗ ꯂꯩꯔꯤꯕ ꯄꯥꯠ ꯃꯆꯥ ꯑꯗꯨꯒꯤ ꯃꯌꯥꯏꯗ ꯑꯄꯤꯛꯄ ꯏꯊꯠ ꯃꯆꯥ ꯑꯃꯁꯨ ꯂꯩꯔꯤ ꯑꯃꯁꯨꯡ ꯄꯥꯠ ꯑꯗꯨꯗ ꯊꯦꯡꯂꯕꯁꯨ ꯊꯦꯡꯅ ꯃꯇꯝ ꯑꯣꯏꯕ ꯑꯣꯏꯗꯕ ꯂꯝ ꯉꯥꯅꯨ ꯈꯔꯗꯤ ꯑꯗꯨꯝ ꯏꯔꯣꯏꯗꯨꯅ ꯂꯩꯕꯅꯤ ꯑꯩꯈꯣꯏꯒꯤ ꯌꯨꯝ ꯆꯪꯐꯝ ꯑꯗꯨ ꯐꯥꯎꯕ ꯁꯒꯣꯜ ꯇꯣꯡꯗꯨꯅ ꯊꯧꯖꯤꯜꯂꯦ ꯑꯃꯁꯨꯡ ꯌꯨꯝ ꯑꯗꯨꯗꯒꯤ ꯀꯥꯞꯊꯣꯛꯇꯨꯅ ꯈꯟꯗꯣꯛꯂꯤꯕ ꯑꯗꯨꯒꯤ ꯃꯈꯥꯗ ꯌꯥꯝꯅ ꯁꯥꯡꯅ ꯀꯥꯕ ꯁꯤꯔꯤꯒꯤ ꯄꯔꯦꯡ ꯑꯃꯁꯨ ꯂꯩ ꯑꯗꯨꯒ ꯉꯥꯡꯂꯩꯅꯅ ꯆꯨꯝꯅ ꯁꯥꯠꯂꯤꯕ ꯐꯖꯔꯕ ꯕꯣꯒꯦꯟꯚꯤꯂꯤꯌꯥ ꯄꯥꯝꯕꯤ ꯑꯗꯨꯅ ꯍꯤꯅ ꯀꯨꯞꯂꯕ ꯑꯩꯈꯣꯏꯒꯤ ꯃꯥꯡꯒꯣꯜ ꯁꯔꯨꯛ ꯑꯗꯨꯕꯨ ꯂꯣꯠꯁꯤꯟꯗꯨꯅ ꯊꯝꯕꯒꯨꯝ ꯅꯤꯡꯊꯤꯖꯅ ꯈꯥꯖꯤꯜꯂꯤ ꯑꯩꯈꯣꯏꯒꯤ ꯂꯩꯐꯝ ꯔꯦꯁꯤꯗꯦꯟꯁꯤ ꯑꯗꯨ ꯑꯁꯪꯕ ꯅꯦꯝꯇꯛ ꯇꯧꯕ ꯌꯨꯝꯅꯤ ꯍꯤꯅ ꯀꯨꯞꯄꯅꯤ ꯐꯛꯂꯥꯡꯁꯤꯡ ꯑꯗꯨ ꯑꯉꯧꯕ ꯁꯨꯅꯨ ꯍꯥꯏꯔꯒ ꯎꯒꯤ ꯁꯔꯨꯛ ꯑꯗꯨꯅ ꯑꯃꯨꯕ ꯇꯩꯕꯅꯤꯅ ꯃꯌꯦꯛ ꯁꯦꯡꯅ ꯆꯣꯡꯊꯣꯛꯄꯅꯤ ꯑꯀꯣꯏꯕꯗ ꯂꯩꯕ ꯃꯥꯡꯒꯣꯟꯒꯤ ꯁꯔꯨꯛ ꯑꯗꯨꯗ ꯆꯠꯄ ꯐꯝꯕꯗ ꯅꯨꯡꯉꯥꯏꯅꯕ ꯐꯛ ꯊꯥꯔꯒ ꯌꯨꯕꯤ ꯃꯁꯤꯡꯅ ꯁꯥꯕ ꯈꯣꯡꯅꯦꯠꯐꯝ ꯑꯃꯁꯨꯡ ꯁꯎꯟ ꯀꯌꯥꯅ ꯃꯐꯝ ꯑꯗꯨꯗ ꯂꯩꯕꯅꯤ ꯌꯨꯝ ꯑꯗꯨꯒꯤ ꯃꯃꯥꯡ ꯑꯣꯏꯅ ꯅꯤꯡꯊꯤꯖꯅ ꯅꯥꯄꯤ ꯍꯧꯕ ꯂꯝꯄꯥꯛ ꯃꯆꯥ ꯑꯃꯁꯨ ꯂꯩ ꯑꯃꯁꯨꯡ ꯃꯐꯝ ꯑꯗꯨꯗ ꯂꯩꯕ ꯂꯩꯁꯤꯡꯒꯤ ꯍꯧꯐꯝ ꯑꯗꯨꯗ ꯃꯆꯨ ꯃꯆꯨꯒꯤ ꯂꯩꯔꯥꯡ ꯀꯌꯥ ꯀꯌꯥꯅ ꯃꯔꯥꯡ ꯀꯥꯏꯅ ꯁꯥꯠꯂꯤ ꯂꯝꯄꯥꯛ ꯃꯆꯥ ꯑꯗꯨꯒꯤ ꯑꯔꯣꯏꯕ ꯁꯔꯨꯛꯇꯤ ꯑꯩꯅ ꯃꯪꯂꯥꯟꯗ ꯎꯖꯈꯤꯕ ꯀꯨꯏꯔꯕ ꯏꯪꯂꯦꯟꯒꯤ ꯐꯤꯔꯥꯜꯅ ꯌꯨꯡꯂꯤꯕ ꯆꯩꯈꯣꯛ ꯑꯗꯨꯒꯤ ꯃꯊꯛꯇ ꯆꯥꯎꯊꯣꯛꯆꯅ ꯄꯥꯏꯔꯤ ꯅꯥꯃꯤꯕ ꯅꯨꯡꯁꯤꯠꯀꯤ ꯏꯄꯣꯝꯗ ꯑꯩꯈꯣꯏꯒꯤ ꯏꯐꯝꯗꯗꯤ ꯍꯧꯈꯤꯕ ꯅꯨꯃꯤꯠ 9ꯅꯤ ꯖꯪꯒꯜꯗ ꯆꯠꯂꯨꯕꯗꯒꯤ ꯍꯜꯂꯛꯄꯗ ꯉꯥꯏꯔꯤꯕꯅꯤꯅ ꯃꯐꯝ ꯑꯗꯨ ꯌꯥꯝꯅ ꯐꯖꯕ ꯑꯣꯏꯅ ꯊꯣꯛꯂꯝꯃꯤ ꯑꯃꯁꯨꯡ ꯅꯣꯡꯃ ꯅꯣꯡꯃꯒꯤ ꯑꯁꯨꯝ ꯍꯩꯅꯔꯛꯄꯅ ꯊꯕꯛ ꯏꯪꯈꯥꯡ ꯀꯌꯥ ꯆꯠꯂꯨꯔꯕꯁꯨ ꯍꯔꯥꯎ ꯅꯨꯡꯉꯥꯏ ꯋꯥꯈꯜꯒ ꯂꯣꯏꯅꯅ ꯑꯩꯈꯣꯏ ꯃꯐꯝ ꯑꯗꯨꯗ ꯍꯟꯖꯤꯟꯅꯔꯛꯏ ꯌꯨꯝꯒꯤ ꯃꯅꯨꯡ ꯑꯗꯨꯁꯨ ꯆꯞ ꯃꯥꯟꯅꯅ ꯁꯨꯝꯍꯠꯄ ꯅꯨꯡꯉꯥꯏꯕ ꯃꯐꯝꯅꯤ ꯍꯥꯏꯕ ꯌꯥꯏ ꯑꯃꯁꯨꯡ ꯑꯩꯈꯣꯏꯅ ꯁꯤꯂꯦꯠꯇ ꯂꯩꯔꯨꯕ ꯌꯨꯝ ꯃꯆꯥ ꯑꯗꯨꯗꯒꯤꯗꯤ ꯃꯐꯝ ꯑꯁꯤ ꯆꯥꯎꯔꯕ ꯆꯤꯡ ꯂꯦꯝꯂꯕ ꯌꯨꯝ ꯑꯃ ꯑꯣꯏꯔꯦ ꯑꯩꯈꯣꯏꯗ ꯑꯉꯥꯡꯕ ꯃꯆꯨꯒꯤ ꯀꯣꯜ ꯂꯤꯠꯄ ꯃꯤꯅꯥꯏ ꯀꯌꯥꯅ ꯑꯩꯒꯤ ꯊꯕꯛ ꯇꯧꯕꯤꯗꯨꯅ ꯑꯩꯒꯤ ꯌꯥꯊꯪꯇꯕꯨ ꯉꯥꯏꯗꯨꯅ ꯂꯩꯔꯤꯕ ꯑꯃꯁꯨꯡ ꯒꯨꯔꯈꯥ ꯅꯤꯄꯥ ꯑꯅꯤꯅ ꯑꯩꯈꯣꯏꯒꯤ ꯄꯥꯈꯣꯜꯂꯣꯏ ꯑꯣꯏꯗꯨꯅ ꯂꯩꯔꯤꯕ ꯑꯁꯤꯅꯆꯤꯡꯕ ꯁꯤꯗꯤ ꯑꯩꯅ ꯃꯥꯏꯀꯩ ꯑꯁꯣꯝꯗ ꯈꯟꯖꯔꯨꯕ ꯋꯥꯈꯜꯗꯣ ꯆꯞ ꯆꯥꯅ ꯊꯨꯡꯍꯟꯕꯤꯔꯦ ꯍꯥꯏꯕꯁꯨ ꯌꯥꯔꯦ ꯅꯨꯃꯤꯠ ꯈꯔꯅꯤꯒꯤ ꯃꯇꯨꯡꯗꯗꯤ ꯑꯩꯈꯣꯏꯅ ꯂꯩꯔꯤꯕ ꯃꯐꯝ ꯑꯁꯤꯗ ꯌꯥꯝꯅ ꯅꯨꯡꯉꯥꯏꯅ ꯍꯩꯅꯔꯛꯄ ꯍꯥꯏꯕꯗꯨ ꯑꯣꯏꯔꯦ ꯑꯩꯈꯣꯏꯒꯤ ꯂꯩꯖꯕ ꯄꯣꯠ ꯄꯨꯝꯅꯃꯛ ꯑꯩꯈꯣꯏꯅ ꯂꯥꯛꯄꯗ ꯄꯨꯔꯛꯈꯤ ꯑꯃꯁꯨꯡ ꯍꯧꯖꯤꯛꯁꯨ ꯀꯅꯥꯒꯨꯝꯕ ꯑꯃꯅ ꯍꯦꯛꯇ ꯄꯥꯝꯒꯗꯕ ꯊꯣꯏꯗꯣꯛꯅ ꯐꯖꯔꯕ ꯃꯤ ꯂꯥꯛꯂꯒ ꯐꯝꯐꯝ ꯑꯣꯏꯒꯗꯕ ꯀꯥ ꯑꯃꯁꯨ ꯁꯦꯝꯍꯜꯂꯦ ꯃꯊꯪꯗ ꯑꯩꯒꯤ ꯏꯄꯨꯔꯣꯏꯕꯅ ꯇꯧꯈꯤꯕ ꯊꯕꯛꯇꯤ ꯃꯍꯥꯔꯥꯖ ꯑꯗꯨꯒ ꯃꯔꯨꯞ ꯁꯥꯟꯅꯕ ꯑꯁꯤꯅꯤ ꯃꯔꯝ ꯑꯁꯤꯒꯤꯗꯃꯛꯇ ꯗꯔꯕꯥꯔ ꯑꯃ ꯑꯩꯈꯣꯏꯅ
ꯅꯨꯃꯤꯠ ꯅꯤꯅꯤꯔꯣꯝꯒꯤ ꯃꯇꯨꯡꯗ ꯊꯧꯔꯥꯡ ꯇꯧꯖꯈꯤ ꯅꯣꯡꯃꯒꯤ ꯄꯨꯡ 9 ꯇꯥꯕ ꯃꯇꯝꯗ ꯃꯗꯨ ꯇꯁꯦꯡꯅ ꯃꯆꯨ ꯇꯥꯕ ꯃꯁꯛ ꯊꯣꯛꯄ ꯊꯕꯛ ꯑꯃ ꯑꯣꯏꯈꯤ ꯃꯥꯡꯒꯣꯟꯒꯤ ꯐꯝꯐꯝ ꯄꯨꯝꯕꯗꯣ ꯑꯃꯁꯨꯡ ꯃꯥꯡꯒꯤ ꯀꯥꯈꯠꯐꯝ ꯁꯤꯔꯤꯅꯆꯤꯡꯕꯗꯣ ꯑꯉꯥꯡꯕ ꯃꯆꯨꯒꯤ ꯐꯤꯗꯥꯅ ꯀꯨꯞꯈꯤ ꯑꯗꯨꯒ ꯑꯩꯈꯣꯏꯕꯨ ꯉꯥꯛꯄ ꯒꯨꯔꯈꯥ ꯍꯨꯝꯐꯨꯅ ꯂꯝꯄꯥꯛ ꯑꯗꯨꯒꯤ ꯃꯃꯥꯡꯗ ꯄꯔꯦꯡ ꯂꯦꯞꯇꯨꯅ ꯂꯩꯈꯤ ꯃꯍꯥꯔꯥꯖ ꯑꯗꯨ ꯃꯆꯤꯟ ꯃꯅꯥꯎꯁꯤꯡꯒ ꯂꯥꯛꯄꯅꯤ ꯁꯤꯐꯥꯏꯁꯤꯡ ꯃꯤꯅꯥꯏꯁꯤꯡ ꯑꯃꯁꯨꯡ ꯂꯩꯕꯥꯛ ꯑꯗꯨꯒꯤ ꯃꯟꯇ꯭ꯔꯤ ꯀꯌꯥꯒ ꯂꯣꯏꯅꯅ ꯕꯖꯥꯏ ꯕꯦꯡꯒꯨꯜꯒꯤ ꯃꯔꯛꯇ ꯃꯟꯇ꯭ꯔꯤꯁꯤꯡ ꯑꯗꯨꯒꯤ ꯃꯁꯥ ꯃꯁꯥꯒꯤ ꯃꯤꯑꯣꯏ ꯀꯌꯥ ꯂꯣꯏꯅꯔꯛꯏ ꯃꯍꯥꯔꯥꯖ ꯑꯗꯨ ꯃꯊꯤꯛ ꯅꯦꯝꯃꯤ ꯅꯣꯏ ꯑꯃꯁꯨꯡ ꯄꯤꯛꯅ ꯃꯁꯛ ꯊꯤꯕꯅꯤ ꯃꯍꯥꯛꯀꯤ ꯁꯛꯇꯝꯗꯤ ꯕꯔꯃꯥꯒꯤ ꯃꯤ ꯑꯃꯁꯨꯡ ꯆꯤꯅꯥ ꯅꯨꯄꯥꯒꯤ ꯁꯑꯣꯡ ꯆꯪꯕ ꯃꯥꯏꯊꯣꯡꯅꯤ ꯕꯦꯡꯒꯣꯜꯗ ꯂꯩꯕ ꯃꯤꯁꯤꯡꯗꯒꯤ ꯃꯥꯅ ꯀꯨꯆꯨ ꯈꯔ ꯄꯥꯜꯂꯤ ꯑꯗꯨꯒ ꯂꯥꯏ ꯊꯣꯛꯈꯤꯕ ꯃꯔꯝꯗꯒꯤ ꯃꯃꯥꯏ ꯈꯔ ꯆꯥꯝꯃꯤ ꯃꯍꯥꯛ ꯌꯥꯝꯅ ꯆꯝꯅ ꯑꯉꯧꯕ ꯐꯤ ꯉꯥꯛꯇ ꯁꯦꯠꯂꯤ ꯁꯅꯥ ꯃꯆꯨꯒꯤ ꯀꯨꯗꯥꯝ ꯄꯥꯟꯕ ꯑꯉꯧꯕ ꯀꯣꯠꯀ ꯂꯣꯏꯅꯅ ꯂꯁꯤꯡꯒꯤ ꯌꯥꯝꯅ ꯄꯥꯕ ꯐꯩꯖꯣꯝ ꯑꯃ ꯁꯦꯠꯂꯤ ꯃꯥꯒꯤ ꯀꯣꯛꯇ ꯑꯉꯧꯕ ꯀꯣꯌꯦꯠ ꯑꯃ ꯌꯦꯠꯂꯒ ꯅꯥꯄꯨ ꯃꯆꯨꯒꯤ ꯈꯣꯡꯒꯟ ꯃꯦꯂꯩ ꯆꯔꯣꯡ ꯑꯃꯁꯨ ꯊꯦꯠꯂꯤ ꯋꯥꯎꯊꯥꯡꯅꯕ ꯁꯥꯝꯇꯨꯒꯤ ꯃꯣꯖꯥ ꯑꯁꯥꯡꯕ ꯑꯃ ꯃꯈꯣꯡꯗ ꯎꯞꯂꯒ ꯃꯥꯒꯤ ꯈꯨꯎꯗ ꯆꯤꯡꯊꯣꯛ ꯆꯤꯡꯁꯤꯟ ꯌꯥꯕ ꯍꯤꯒꯣꯛ ꯃꯆꯨꯒꯤ ꯃꯔꯤ ꯑꯃꯅ ꯂꯥꯛꯁꯤꯜꯂꯤ ꯑꯃꯁꯨꯡ ꯃꯔꯤ ꯑꯗꯨ ꯑꯄꯥꯕ ꯄꯤꯊ꯭ꯔꯥꯏꯒꯤ ꯀꯨꯗꯥꯝꯒꯨꯝꯕꯁꯤꯡꯁꯨ ꯌꯥꯎꯔꯒ ꯄꯤꯛꯇꯛꯅ ꯊꯨꯞꯀꯤ ꯀꯤꯁꯜꯂꯤ ꯃꯍꯥꯛ ꯌꯥꯝꯅ ꯆꯥꯎꯕ ꯀꯌꯥ ꯃꯆꯨ ꯇꯥꯗꯅ ꯁꯥꯕ ꯃꯔꯤ ꯂꯣꯟꯕ ꯑꯆꯧꯕ ꯈꯣꯡꯎꯞ ꯑꯃ ꯇꯣꯡꯏ ꯑꯃꯁꯨꯡ ꯈꯣꯡꯎꯞ ꯑꯗꯨ ꯇꯣꯡꯕꯗ ꯃꯍꯥꯛ ꯌꯥꯝꯅ ꯆꯥꯎꯊꯣꯛꯆꯅ ꯎꯏ ꯃꯥꯒꯤ ꯃꯅꯥꯎꯁꯤꯡꯒꯤ ꯃꯔꯛꯇ ꯈ꯭ꯋꯥꯏꯗꯒꯤ ꯍꯟꯕ ꯑꯗꯨꯁꯨ ꯃꯥꯒ ꯆꯞ ꯃꯥꯟꯅꯕ ꯑꯅꯤꯁꯨꯕ ꯃꯁꯛꯅꯤ ꯇꯧꯕꯇꯕꯨ ꯈꯔ ꯍꯦꯟꯅ ꯃꯉꯣꯟꯗꯒꯤ ꯃꯁꯥ ꯇꯨꯞ ꯇꯨꯞ ꯂꯥꯎꯕ ꯑꯃꯁꯨꯡ ꯃꯁꯛ ꯊꯤꯖꯟꯕꯅꯤ ꯃꯊꯪꯗ ꯁꯒꯣꯜ ꯇꯣꯡꯗꯨꯅ ꯂꯥꯛꯏ ꯁꯦꯅꯥꯄꯇꯤ ꯑꯗꯨꯁꯨ ꯃꯥꯒꯤ ꯃꯔꯝꯗ ꯑꯩꯅꯁꯨ ꯍꯥꯟꯅ ꯍꯥꯏꯖꯈ꯭ꯔꯕꯅꯤ ꯃꯍꯥꯛ ꯃꯅꯥꯎꯅꯨꯄꯥ 5ꯅ ꯏꯜꯂꯤ ꯁ꯭ꯔꯤꯖꯨꯠ ꯃꯍꯥꯔꯥꯖ ꯑꯗꯨ ꯑꯣꯛꯅꯕꯒꯤꯗꯃꯛ ꯑꯩꯒꯤ ꯏꯄꯨꯔꯣꯏꯕꯅ ꯃꯥꯒꯤ ꯇꯨꯄꯤ ꯂꯧꯊꯣꯛꯇꯨꯅ ꯃꯄꯥꯜꯒꯤ ꯊꯣꯡꯒꯥꯜ ꯇꯥꯅ ꯆꯠꯂꯝꯃꯤ ꯑꯃꯁꯨꯡ ꯃꯐꯝ ꯑꯗꯨꯗ ꯅꯤꯡꯊꯧ ꯃꯆꯥꯁꯤꯡ ꯑꯗꯨꯒ ꯈꯨꯠ ꯁꯣꯛꯅꯔꯕ ꯃꯇꯨꯡꯗ ꯃꯍꯥꯔꯥꯖꯀ ꯂꯣꯏꯅꯅ ꯌꯨꯝ ꯑꯗꯨꯗ ꯑꯃꯨꯛ ꯍꯜꯂꯛꯂꯒ ꯑꯩꯈꯣꯏꯒꯤ ꯂꯩꯐꯝ ꯔꯦꯁꯤꯗꯦꯟꯁꯤ ꯑꯗꯨꯒꯤ ꯃꯌꯥꯏꯗ ꯂꯩꯕ ꯗꯔꯕꯥꯔ ꯍꯣꯜ ꯑꯗꯨꯗ ꯆꯪꯃꯤꯟꯅꯩ ꯇꯧꯔꯤꯕ ꯗꯔꯕꯥꯔ ꯑꯗꯨꯃꯛꯇꯤ ꯆꯨꯝꯅꯒꯤ ꯊꯥꯒꯠꯅꯕ ꯐꯣꯡꯗꯣꯛꯅꯕꯒꯤꯇ ꯑꯣꯏꯕ ꯃꯔꯝꯅ ꯌꯥꯝꯅ ꯇꯦꯟꯅ ꯃꯤꯅꯤꯠ 10ꯔꯣꯝꯗꯃꯛ ꯑꯣꯏꯈꯤ ꯃꯍꯥꯔꯥꯖ ꯑꯗꯨꯅ ꯆꯠꯂꯝꯗꯥꯏꯗ ꯑꯩꯕꯨ ꯎꯅꯤꯡꯕꯒꯤ ꯋꯥꯐꯝ ꯑꯃ ꯐꯣꯡꯗꯣꯔꯛꯄꯗꯒꯤ ꯑꯩꯁꯨ ꯃꯄꯥꯟꯗ ꯊꯣꯔꯛꯇꯨꯅ ꯃꯈꯣꯏ ꯄꯨꯝꯅꯃꯛꯀ ꯈꯨꯠ ꯁꯣꯛꯅꯈꯤ ꯑꯩꯗꯤ ꯍꯔꯥꯎ ꯍꯔꯥꯎꯅ ꯅꯣꯛꯆꯕ ꯑꯗꯨ ꯅꯠꯇꯅ ꯀꯔꯤꯁꯨ ꯍꯥꯏꯖꯕ ꯉꯝꯈꯤꯗꯦ ꯃꯔꯝꯗꯤ ꯃꯇꯝ ꯑꯗꯨꯗ ꯑꯩꯅ ꯍꯥꯏꯅꯤꯡꯕ ꯄꯨꯝꯅꯃꯛꯇꯣ ꯍꯥꯏꯗꯣꯛꯅꯕ ꯃꯈꯣꯏꯒꯤ ꯂꯣꯜ ꯑꯗꯨ ꯆꯞ ꯆꯥꯅ ꯈꯪꯗꯕ ꯃꯔꯝꯅ ꯑꯩꯍꯥꯛ ꯑꯁꯦ ꯀꯔꯤꯒꯨꯝꯕ ꯃꯈꯜꯒꯤ ꯃꯤꯁꯛ ꯑꯃ ꯑꯣꯏꯕꯒꯨꯝ ꯃꯈꯣꯏ ꯄꯨꯝꯅꯃꯛꯅ ꯌꯥꯝꯅ ꯆꯤꯡꯂꯦꯝꯅ ꯑꯩꯉꯣꯟꯗ ꯃꯨꯟꯅ ꯌꯦꯡꯈꯤ ꯑꯃꯁꯨꯡ ꯃꯁꯤꯒꯤ ꯃꯇꯨꯡꯗ ꯃꯈꯣꯏ ꯑꯃꯨꯛ ꯍꯟꯈꯤ ꯑꯩꯈꯣꯏꯅ ꯃꯅꯤꯄꯨꯔꯗ ꯂꯩꯔꯛꯄ ꯄꯨꯟꯁꯤ ꯑꯁꯤꯒꯤ ꯌꯥꯝꯅ ꯀꯨꯞꯊꯕ ꯃꯔꯝꯁꯤꯡꯗꯤ ꯏꯅꯕ ꯍꯣꯠꯅꯖꯔꯔꯣꯏ ꯃꯔꯝꯗꯤ ꯃꯇꯝꯁꯤꯡ ꯑꯗꯣ ꯑꯇꯣꯞꯄ ꯊꯧꯗꯣꯛ ꯀꯌꯥ ꯌꯥꯎꯗꯕ ꯌꯥꯝꯅ ꯍꯩꯅꯤꯡ ꯈꯣꯠꯅꯤꯡꯗꯕ ꯃꯇꯝ ꯉꯥꯛꯇ ꯑꯣꯏꯕꯅ ꯅꯤꯡꯊꯧ ꯃꯆꯥꯁꯤꯡꯗꯤ ꯑꯩꯈꯣꯏꯒ ꯐꯖꯅ ꯁꯨꯝ ꯈꯪꯅꯔꯛꯂꯦ ꯑꯩꯒꯤ ꯏꯄꯨꯔꯣꯏꯕꯁꯨ ꯃꯈꯣꯏꯒ ꯁꯒꯣꯜ ꯀꯥꯡꯖꯩ ꯁꯥꯟꯅꯃꯤꯟꯅꯔꯦ ꯑꯩꯍꯥꯛꯁꯨ ꯃꯈꯣꯏꯒ ꯁꯒꯣꯜ ꯇꯣꯡꯗꯨꯅ ꯇꯣꯏꯅ ꯇꯣꯏꯅ ꯀꯣꯏꯃꯤꯟꯅꯔꯦ ꯑꯈꯟꯅꯅ ꯁꯦꯅꯥꯄꯇꯤ ꯑꯗꯨꯗꯤ ꯑꯩꯈꯣꯏꯒ ꯌꯥꯝꯅ ꯐꯕ ꯃꯔꯨꯞꯅꯤ ꯂꯝꯗꯝ ꯑꯁꯤꯒꯤ ꯃꯤꯑꯣꯏꯁꯤꯡꯒꯤ ꯂꯝꯆꯠꯇ ꯌꯥꯎꯗꯕ ꯀꯔꯤꯒꯨꯝꯕ ꯈꯔꯗꯤ ꯃꯥꯒꯤ ꯃꯐꯝꯗ ꯂꯩꯕꯅꯤ ꯃꯍꯥꯛꯇꯤ ꯅꯨꯄꯥ ꯊꯣꯛꯄ ꯃꯤꯁꯛꯅꯤ ꯂꯥꯜꯂꯕ ꯃꯤꯒꯤ ꯃꯐꯝꯗꯁꯨ ꯄꯨꯛꯆꯦꯜ ꯆꯥꯎꯊꯣꯛꯄꯅꯤ ꯃꯔꯨꯞ ꯑꯣꯏꯔꯒꯗꯤ ꯌꯥꯝꯅ ꯐꯕ ꯌꯦꯛꯅꯕ ꯑꯣꯏꯔꯒꯅ ꯌꯥꯝꯅ ꯁꯥꯊꯤꯕ ꯃꯤꯁꯛꯅꯤ ꯑꯩꯈꯣꯏꯅ ꯃꯥꯕꯨ ꯄꯥꯝꯖꯔꯨꯕꯒꯤ ꯃꯔꯝꯗꯤ ꯃꯍꯥꯛ ꯑꯁꯤ ꯑꯇꯩ ꯑꯇꯣꯞꯄꯁꯤꯡꯗꯒꯤ ꯍꯦꯟꯅ ꯄꯨꯛꯆꯦꯜ ꯆꯥꯎꯏ ꯀꯔꯤꯒꯨꯝꯕ ꯑꯃ ꯃꯍꯥꯛꯅꯕꯨ ꯋꯥꯁꯛꯈ꯭ꯔꯕꯗꯤ
wasak adu soidana pangthokkani amasung mangonda awaba nungaitaba oirabasu thabak adu pangthokte haibadu masana yengsingani icham chamna yathang adu tawraga leithokloi matam chuppada aikhoibu penabagidamakta karigumba kharadi adum tawduna lakpane thodok amada aina mangonda haiki madudi kaithenda leiba akibagi phibamna masak matau phibam chadraba karishubudi tawdaba angawba misak amana aingonda yamna kihalli haina mahakaduna mamai mamit sugattuna kigattuna ikhoide hek hek chongsanmane madudani aina yamna nungaijadaba asumna kihanbasi aingonda kayarak thokrabane senapati gi mafamda aina wafam asi haidokrabagi matungda khanglei madudi angawba nupado matam kuina kaithenda leikidre haibasi amasung mina aingonda hairakpadagi khangle madudi senapati aduna hukum tawbadagi aikhoina mahosagi oina numidang wairam kaithel chatpa matamda angawba adu phajanduna mayumda leihankhre haina atopa matam amadana aina amukhak yamna kanna naki ai khara pharaklaba matamda numit khudingi aigi haksangi maramda senapatina thawjal haina hangbirakhi amasung aikhoina chagani khanba usek taruk lomsu pibirakhi usek pirakpagi maramdi aigi puroibana cheklaubi usek puraga yumda lakpado mana kayarak hanna ukhrabani usek singdubadi karisu kanakhidre adubo makoi sing adubo aingonda tharak ningbagi mahakki thawjalgi wakhal adubadi maman yamlaba masak ama oina aina laujaki aigi nupana sagol kangjai sanabada tongadaba sagol singi marakta karigumba asoiba khara yaurabasu senapati aduna magi sagol singdagi aigi nupana hek pamliba makhai thabiraknaba thorang tawi amasung ikhoigi yumda kanagumba sing koiraktuna leirabasu mahakna sagol piduna tonghalle polo sananingbagi apamba adu phongdokse mahakti sana khonabada yamna pukning changba misakne makhutsu yamna chummi ayingba matamda chayol amarom chupna aigi puroibagi damakta mahakna marakta saji kapagi thabak paikhale aisu matam pumnamakta yamna nungaiba kumai oina maduda yauze makhoiga chamine samu mayamga loinana aikhoibu mafam maduda ngaiduna leiramgani senapati aduna ayuk nganna aikhoi chatpa hawi aduga niti yoina aikhoi khawjaw adu pik thanna halai achauba sa tanbagi thabakse tampak kilamdamdadi paake khangnadabane marakta lamma haidorakpa kaina tampakta sangsilattuna sanlaba ani hatkibagi pau khudakta maharaj na phangbadagi sa kapagi kambu amadi hektamak thorang toy amasung masigidamakta thamkhraba mioi kambu amana kayadu leiramgadaba mafam adu tana lang amasung ta mayam ama puduna chali ahanbada makhoina jangal gi saruk kharadi lang thaktuna khajilaga kona akonba wagi sambal amasu chetna khajilaga lang adu lauthoi adugi matungda ningthaugi kambuga loinana aikhoisu thonglare aduga leimaidagi yamna wangna sariba apikpa sagai aduda kakhale sagai adudi karigumba kai aduna nathorakpa thoklabasu sekshinna yauba ngamdanaba sakhrabane madugi matungda yamna langi lawi makhol ahuba yamna khongduna kumai adu hawi sambal manungda leiba jangal gi saruk adu kakthatpa yanthatpa hawre jangal yanthatliba mi adubo atopa achauba ta paiba mi amana ngak chele sumna mathang yanthatlabada kai adu namduna mapanda thorakhali matam maduda sagai mathaktagi mi sing aduna kai adu tamna kapsinbada hakadum sire kari gumma matamda miyam sing anduna sambal adugi manungda kai adubu tana thinduna hatpasu yawi ikhoini yengba matamda
ꯇꯣꯜꯂꯕ ꯖꯤꯕ ꯑꯗꯨꯒꯤ ꯃꯁꯥꯗ ꯁꯣꯛꯐꯝ 10ꯗꯒꯤ 12 ꯐꯥꯎꯕ ꯃꯇꯝ ꯂꯩꯕ ꯈꯤꯕꯤꯛꯇ ꯂꯩ꯫ ꯄꯥꯈꯠꯄ ꯆꯔꯥꯡꯅꯕꯒꯤ ꯃꯁꯛꯅꯤ, ꯁꯥꯟꯅꯕꯒꯤ ꯀꯨꯝꯍꯩ ꯑꯃꯗꯤ ꯅꯠꯇꯦ꯫ ꯃꯇꯝ ꯄꯨꯝꯅꯃꯛꯇ ꯀꯩ ꯑꯗꯨꯒꯤꯗꯃꯛ ꯅꯨꯡꯉꯥꯏꯇꯕ ꯐꯥꯎꯏ꯫ ꯑꯩꯅ ꯌꯥꯎꯕ ꯈꯨꯗꯤꯡꯒꯤ ꯃꯍꯥꯔꯥꯖ ꯑꯗꯨꯅ ꯀꯩꯒꯤ ꯃꯑꯣꯟ ꯑꯃꯁꯨꯡ ꯈꯨꯖꯤꯜꯁꯤꯡ ꯑꯗꯨ ꯑꯩꯉꯣꯟꯗ ꯈꯨꯗꯣꯜ ꯑꯣꯏꯅ ꯄꯤ, ꯑꯃꯁꯨꯡ ꯑꯩꯅ ꯃꯅꯤꯄꯨꯔꯗ ꯂꯩꯔꯛꯄ ꯆꯍꯤ 3ꯒꯤ ꯃꯅꯨꯡꯗ ꯑꯁꯤꯒꯨꯝꯂꯕ ꯄꯣꯠ ꯀꯌꯥ ꯐꯪꯖꯈꯤ꯫ ꯅꯤꯡꯊꯧꯒꯤ ꯃꯆꯥꯅꯨꯄꯥꯁꯤꯡ ꯑꯗꯨꯅ ꯃꯈꯣꯏꯒꯤ ꯑꯣꯏꯕ ꯍꯤꯔꯝꯁꯤꯡꯗ ꯑꯩꯈꯣꯏꯅꯁꯨ ꯊꯋꯥꯏ ꯌꯥꯎꯁꯤꯟꯕ, ꯄꯨꯛꯅꯤꯡ ꯆꯪꯕꯁꯦ ꯃꯇꯝ ꯂꯩꯕ ꯈꯤꯕꯤꯛꯇ ꯄꯥꯝꯕꯒꯨꯝ ꯇꯧꯔꯝꯃꯤ꯫ ꯃꯈꯣꯏ ꯇꯣꯏꯅ ꯑꯩꯈꯣꯏꯒꯤꯗ ꯀꯣꯏꯔꯛꯏ꯫ ꯀꯔꯤ ꯑꯃꯨꯛ ꯍꯥꯏꯒꯅꯤ, ꯅꯣꯡꯃꯥꯏꯖꯤꯡ ꯅꯨꯃꯤꯠꯇ ꯐꯥꯎꯕ ꯃꯤ ꯈꯔꯁꯨ ꯂꯣꯏꯅꯗꯨꯅ ꯏꯆꯝ ꯆꯝꯅ ꯃꯈꯣꯏ ꯂꯥꯛꯄꯒꯤ ꯇꯧꯐꯝ ꯊꯣꯛꯄ ꯊꯕꯛ ꯑꯃꯠꯇ ꯍꯦꯛ ꯌꯥꯎꯗꯅ ꯍꯦꯛꯇ ꯂꯥꯛꯏ꯫ ꯃꯈꯣꯏꯒ ꯂꯥꯛꯃꯤꯟꯅꯕ ꯃꯤꯁꯤꯡ ꯑꯗꯨꯅ ꯃꯄꯥꯟꯗ ꯂꯩꯍꯧꯔꯒ ꯃꯈꯣꯏꯅ ꯑꯩꯈꯣꯏꯒꯤ ꯐꯝꯐꯝ ꯀꯥꯗ ꯆꯪꯉꯛꯇꯨꯅ ꯍꯦꯛ ꯋꯥꯔꯤ ꯁꯥꯅꯩ꯫ ꯑꯩꯒꯤ ꯅꯨꯄꯥꯒꯤ ꯅꯣꯡꯃꯩꯁꯤꯡ ꯑꯃꯁꯨꯡ ꯑꯩꯈꯣꯏꯒꯤ ꯐꯣꯇꯣꯒ꯭ꯔꯥꯐꯁꯤꯡ ꯑꯗꯨ ꯌꯦꯡꯉꯤ꯫ ꯃꯈꯣꯏꯅ ꯌꯦꯡꯕꯗ ꯌꯥꯝꯅ ꯅꯨꯡꯉꯥꯏꯖꯕꯗꯤ ꯅꯣꯡꯃꯩꯒꯤ ꯑꯅꯧꯕ ꯄꯨꯊꯣꯔꯛꯄ ꯃꯈꯜꯁꯤꯡ ꯑꯗꯨꯅꯤ꯫ ꯈꯨꯠꯂꯥꯏꯁꯤꯡ ꯑꯗꯨ ꯀꯗꯥꯏꯗ ꯁꯥꯕꯅꯣ, ꯀꯔꯝ ꯇꯧꯕꯅꯣ ꯍꯥꯏꯕꯒꯤ ꯃꯔꯝꯗ ꯃꯈꯣꯏꯅ ꯈꯨꯗꯛꯇ ꯈꯪꯖꯅꯤꯡꯕ ꯄꯣꯛꯏ꯫ ꯑꯁꯤꯒꯨꯝꯕꯒꯤ ꯃꯇꯥꯡꯗ ꯃꯈꯣꯏ ꯃꯍꯧꯁꯥꯒꯤ ꯑꯣꯏꯅ ꯑꯩꯈꯣꯏꯒꯤ ꯏꯅꯥꯛꯇ ꯃꯇꯝ ꯀꯨꯏꯊꯅ ꯂꯩꯕꯁꯨ ꯌꯥꯎꯏ꯫ ꯅꯨꯃꯤꯠ 2-3ꯒꯤ ꯃꯇꯨꯡꯗꯗꯤ ꯑꯩꯒꯤ ꯅꯨꯄꯥꯁꯨ ꯁꯒꯣꯜ ꯇꯣꯡꯗꯨꯅ ꯃꯈꯣꯏꯒ ꯆꯠꯃꯤꯟꯅꯔꯒ ꯅꯣꯡꯃꯩ ꯀꯥꯞꯃꯤꯟꯅꯔꯨꯅꯕ ꯃꯈꯣꯏꯅ ꯍꯥꯏꯔꯛꯀꯅꯤ꯫ ꯑꯃꯁꯨꯡ ꯑꯗꯨꯒꯨꯝꯕ ꯆꯌꯣꯜ ꯑꯃꯒꯤ ꯃꯅꯨꯡꯗ ꯑꯩꯈꯣꯏꯁꯨ ꯃꯈꯣꯏꯅ ꯇꯧꯕ ꯈꯔꯗꯤ ꯑꯗꯨꯝ ꯎꯕ ꯐꯪꯏ꯫ ꯊꯧꯗꯣꯛ ꯑꯃꯗ ꯑꯩꯅ ꯃꯈꯣꯏꯗ ꯍꯥꯏꯈꯤ, ꯑꯩꯗꯤ ꯇꯣꯞ ꯑꯆꯧꯕꯗꯒꯤ ꯃꯔꯨ ꯀꯥꯞꯊꯣꯛꯄꯁꯤ ꯑꯃꯨꯛꯇ ꯎꯖꯗ꯭ꯔꯤ꯫ ꯃꯈꯣꯏꯅ ꯃꯍꯥꯔꯥꯖꯇ ꯍꯥꯏꯖꯗꯨꯅ ꯂꯝꯄꯥꯛꯇ ꯄꯥꯡꯊꯣꯛꯀꯗꯕ ꯅꯣꯡꯃꯩꯒꯤ ꯀꯨꯝꯍꯩ ꯑꯃ ꯁꯤꯜꯍꯜꯂꯦ꯫ ꯑꯩꯈꯣꯏ ꯁꯒꯣꯜ ꯇꯣꯡꯗꯨꯅ ꯃꯈꯣꯏꯒꯤ ꯔꯥꯏꯐꯜ ꯀꯥꯞꯄ ꯇꯝꯐꯝ ꯑꯗꯨ ꯇꯥꯅ ꯆꯠꯂꯤ꯫ ꯃꯔꯨ ꯃꯈꯜ ꯀꯌꯥꯒ ꯂꯣꯏꯅꯅ ꯑꯆꯧꯕ ꯇꯣꯞꯁꯤꯡ ꯑꯗꯨ ꯄꯨꯊꯣꯔꯛꯄ ꯑꯃꯁꯨꯡ ꯁꯦꯅꯥꯄꯇꯤ ꯃꯁꯥꯃꯛꯅ ꯇꯣꯞ ꯀꯥꯞꯄꯗꯨ ꯑꯩꯈꯣꯏꯅ ꯎꯔꯝꯃꯤ꯫ ꯍꯧꯈꯤꯕ ꯊꯥ ꯈꯔꯒꯤ ꯃꯅꯨꯡꯗ ꯑꯣꯏꯈꯤꯕ ꯊꯧꯗꯣꯛꯁꯤꯡ ꯑꯗꯨ ꯅꯤꯡꯁꯤꯡꯂꯨꯕ ꯃꯇꯝꯗ ꯃꯅꯤꯄꯨꯔꯒꯤ ꯂꯣꯏꯁꯪꯒ ꯑꯩꯈꯣꯏꯒ ꯃꯔꯨꯞ ꯃꯄꯥꯡ ꯑꯣꯏꯕꯒꯤ ꯃꯑꯣꯡꯗ ꯆꯥꯟꯅꯅ ꯂꯩꯃꯤꯟꯅꯈꯤꯕꯒꯤ ꯋꯥꯈꯜ ꯑꯗꯨ ꯈꯜꯂꯨꯕꯗ ꯂꯨꯅ ꯊꯣꯛꯄꯒꯨꯝ ꯇꯧꯏ꯫ ꯇꯨꯡꯗ ꯏꯀꯨꯏ ꯀꯨꯏꯗꯅ ꯑꯩꯈꯣꯏꯒꯤ ꯏꯪꯅ ꯅꯨꯡꯉꯥꯏꯅ ꯂꯩꯕ ꯌꯨꯝ ꯑꯗꯨꯕꯨ ꯍꯥꯏꯔꯤꯕ ꯅꯣꯡꯃꯩꯁꯤꯡ ꯑꯗꯨꯃꯛꯅ ꯑꯀꯤꯕ ꯐꯪꯅ ꯃꯥꯡ ꯇꯥꯛꯍꯟꯒꯅꯤ ꯍꯥꯏꯕꯗꯨ ꯀꯌꯥꯒꯤ ꯃꯇꯤꯛ ꯈꯪꯖꯕ ꯉꯝꯈꯤꯗꯕ ꯈꯖꯤꯛꯇꯪ ꯐꯥꯎꯕ ꯍꯥꯟꯅ꯫ ꯃꯈꯣꯏꯅ ꯀꯥꯞꯁꯤꯜꯂꯤꯕ ꯆꯤꯡ ꯑꯗꯨꯗ ꯅꯣꯡꯃꯩꯒꯤ ꯃꯔꯨꯅ ꯃꯐꯝ ꯆꯥꯅ ꯄꯥꯟꯕꯗꯨ ꯎꯕꯗ ꯑꯩꯍꯥꯛ ꯑꯁꯨꯛꯀꯤ ꯃꯇꯤꯛ ꯅꯨꯡꯉꯥꯏꯖꯈꯤꯕꯅꯤ꯫ ꯃꯅꯤꯄꯨꯔꯤꯁꯤꯡ ꯑꯁꯤ ꯌꯥꯝꯅ ꯆꯨꯝꯅ ꯀꯥꯞꯄ ꯉꯝꯃꯤ꯫ ꯃꯈꯣꯏꯒꯤ ꯈꯨꯠꯀꯥꯞ ꯄꯨꯝꯅꯃꯛ ꯄꯥꯟꯐꯝ ꯆꯥꯅ ꯄꯥꯜꯂꯤ꯫ ꯄꯨꯡ 4-5 ꯆꯨꯞꯅ ꯑꯌꯨꯛ ꯑꯗꯨꯃ ꯆꯠꯂꯨꯔꯕ ꯃꯇꯨꯡꯗ ꯑꯩꯈꯣꯏ ꯁꯒꯣꯜ ꯇꯣꯡꯗꯨꯅ ꯍꯜꯂꯛꯂꯦ꯫ ꯃꯍꯥꯔꯥꯖ ꯑꯗꯨꯗꯤ ꯁꯅꯥꯒꯤ ꯁꯥꯕꯜ ꯍꯥꯞꯄ ꯐꯖꯔꯕ ꯁꯒꯣꯜ ꯃꯆꯥ ꯑꯃ ꯇꯣꯡꯉꯤ꯫ ꯅꯥꯀꯟ ꯑꯅꯤꯃꯛꯇ ꯌꯥꯜꯂꯤꯕ, ꯃꯈꯣꯡ ꯉꯥꯛꯊꯣꯛꯅꯕ ꯍꯥꯞꯂꯤꯕ ꯑꯄꯥꯛꯄ ꯑꯅꯤ ꯑꯗꯨꯁꯨ ꯁꯅꯥꯅ ꯁꯥꯕꯅꯤ꯫ ꯁꯒꯣꯜ ꯑꯗꯨꯒꯤ ꯈꯨꯔꯖꯤ ꯑꯗꯨꯁꯨ ꯁꯅꯥꯒꯤꯅꯤ, ꯑꯃꯁꯨꯡ ꯁꯒꯣꯜꯒꯤ ꯃꯃꯥꯏ ꯑꯃꯁꯨꯡ ꯃꯅꯪꯒꯟ ꯑꯗꯨ ꯉꯧꯔꯣꯛ ꯉꯧꯅ ꯊꯦꯠꯂꯤꯕ ꯂꯁꯤꯡ ꯃꯇꯨꯝꯁꯤꯡꯅ ꯀꯨꯞꯁꯤꯜꯂꯤ꯫ ꯁꯒꯣꯜ ꯁꯥꯕꯟꯁꯤꯡ ꯑꯗꯨꯗꯤ ꯊꯥꯡꯒꯩ ꯁꯦꯡꯅ ꯄꯨꯛꯅꯤꯡ ꯆꯪꯅꯤꯡꯉꯥꯏꯒꯤ ꯃꯁꯛ ꯑꯣꯏꯔꯕ ꯑꯃꯗꯤ ꯃꯅꯤꯄꯨꯔꯒꯤ ꯑꯣꯏꯅ ꯆꯨꯅꯕ ꯄꯣꯠꯁꯛ ꯑꯃꯅꯤ꯫ ꯄꯣꯂꯣ ꯁꯥꯟꯅꯕ ꯃꯇꯝꯗ ꯁꯒꯣꯜ ナꯀꯟ ꯑꯅꯤꯗꯨꯗ ꯐꯨꯗꯅꯕ ꯄꯥꯟꯗꯅꯕ ꯍꯥꯏꯗꯨꯅ ꯂꯁꯤꯡꯒꯤ ꯃꯇꯨꯝꯁꯤꯡ ꯑꯗꯨꯅ ꯉꯥꯛꯊꯣꯛꯅꯕ ꯊꯧꯔꯥꯡꯅꯤ꯫ ꯑꯣꯏꯔꯤꯕ ꯄꯣꯠꯁꯛꯀꯤ ꯃꯑꯣꯡ ꯑꯗꯨ ꯌꯥꯝꯅ ꯅꯤꯡꯊꯤꯖꯅ ꯁꯦꯝꯃꯤ꯫ ꯁꯒꯣꯜ ꯃꯆꯥ ꯑꯗꯨꯗ ꯍꯥꯏꯔꯞ ꯂꯨꯝꯇꯛꯅ ꯎꯔꯕꯁꯨ ꯁꯦꯅꯥꯄꯇꯤꯅ ꯄꯣꯂꯣ ꯁꯥꯟꯅꯕ ꯑꯗꯨ ꯌꯦꯡꯕꯗꯤ ꯌꯥꯝꯅ ꯐꯖꯕꯒꯤ ꯃꯁꯛꯅꯤ꯫ ꯆꯨꯝꯅ ꯍꯥꯏꯔꯕꯗ ꯃꯍꯥꯛꯇꯤ ꯃꯄꯥꯡꯒꯟꯁꯨ ꯌꯥꯝꯅ ꯀꯜꯂꯤ꯫ ꯂꯝꯗꯝ ꯑꯗꯨꯗ ꯃꯍꯥꯛꯅ ꯈ꯭ꯋꯥꯏꯗꯒꯤ ꯍꯦꯟꯅ ꯀꯟꯕ ꯃꯤꯅꯤ ꯍꯥꯏꯕꯁꯤ ꯃꯅꯤꯄꯨꯔꯒꯤ ꯃꯤꯁꯤꯡꯅꯁꯨ ꯑꯩꯈꯣꯏꯗ ꯍꯥꯏꯕꯅꯤ꯫ ꯃꯍꯥꯛ ꯌꯥꯝꯅ ꯂꯨꯝꯕ ꯄꯣꯠ ꯊꯥꯡꯒꯠꯄ ꯑꯃꯁꯨꯡ ꯌꯥꯝꯅ ꯂꯥꯞꯅ ꯂꯪꯕꯁꯨ ꯉꯝꯃꯤ꯫ ꯃꯥꯅ ꯑꯃꯨꯛꯇꯪ ꯌꯩꯔꯛꯄ ꯀꯥꯡꯗ꯭ꯔꯨꯝꯅ
lampak adugi tangkhai hena lakpadudi yengbada yamna phajabani. Manipurgi sagol kangjai sanaba singna khangba heiba ingam ngamdaba kangjai yeibagi mawong sing mahakna yeiba ngambani. Yamna su haine madudi changchat amada sanaba Manipurgi sanaroi amana ayamba English ki nupa singbu maithiba piba ngammi haina. Senapati asi sagol tongbada maming chale. Madi matam pumnamakta fajaraba sagol macha sing tongmane. Polo sanaba matamda fajaraba fijon setli. Asangbare samge tap napsinba khwangda kakpa phure. Mapanda sanagi kudam panba amasung mugana saba ngangsinba komla masugi phaijon loinana khu phawba moja upogumna laksinba tairap tauna ngangsillaba mugagi koyet. Sangna khaklaba masamado mahaki tung thangba sarukta leisellaga sambul lama oina kiselle. Amasung asigumlaba thawong sing asina mahakasi yengbada yamna phajahale. Ningthau macha pumnamak polo sane. Aikoina seireng haina hek koba chahi 18 lom suraba jila ko nupa macha masu yawi. Mahakti hairap chinglemna uba nupa amane. Marakta yamna nungsiba sagol macha amaga tongi. Aduga masabu kahenba fijet sechinuna wahande. Matam pumnamakta mahaki koyeti hekta nanthoraktuna tai. Amasung matam maduda lampak adugi mafam sinna magi amuba asangba masam maduga loinana nungsit marakta paibagumna sagol thawi. Kari amuk haigani Maharaj ki pikleba masanu padu phawba hek sanaba yaubane. Mahak chahi nipalom suraba yamna nungsiba angangne. Hapta amagi manungda amumukti angang singgoiba kumai tawbane. Kumai sing aduda ningthau kolga angang sing loinabak yawi. Makhoi kayada angang oiribano haibado khallubada makhoina sanaribado yamna nungsi. Ehakki nupadi chahi chuppa chayol amagi manungda anirak polo sanabane. Senapati adudi pot thanaduna sanabasu yamna pamjai. Pot sing adudi ayambana lasinggi apaba pirol amasung koyetna singmani. Hairiba sing ase lampak adugi akoiba mataida yansinduna thamlaga sanaba loiraba matamda panjan thoiba kambu aduda pirame amasung maithiraba sing aduna pot sing adugi mamal piba tarame. Sum tawba sina sanaba aduda pukning changba hele amasung nakan animak pangal thokna sanai. Aina atai ningthau macha sing adudagi senapati asigi maramdana khara hena haijare. Maramdi makoi sing adugi marakta aina nungsi sanana khangnabase mahakni. Mahakti Hindustani su phajana ngang mangamane. Aduga atai ningthau macha sing adudi makoi gi marol natana karimata khang mangamde. Aikoina Manipurda ihan hana lakpa matamda tasengnamak aigi ipuroibadi Manipuri wahi ama phawba khangdabana makhoida wa ngangbase atopa artha handokpa mioi ama yawba taki. Lon asi atamnaba thabak paikhatpada matam sangtana lawkhide. Mahaki ahal loiraba pandit ama phanglame amasung mahakna numit khudingi lakpiduna aigi ipuroibada para tambirami. Hairiba lemjaraba ahan asi misak amagi makhalne. Mahakna sarkarbu chahi khudingi lopa yankai mangonda pihanba side. Mahak masabo political agent oina kabo marondagi artha handokpa misakni haijabadagini. Mahaki phammasigi maming Pitrai mapak amada haktuna iraga mahakna lakliba peti adugi mamangda hapi. Mahak kabo marol khangbra khangdabra haibadudi atopa wafam ama oikhre. Tawigum asung mahak Burma dadi thangai sengna leirure. Mahak masamaksu lan thengnaraklaba amadi sokuraba misakne. Mahakti nong mangba aingba numittadi khak lakte. Maramde mahaki haksangda leikiba nongmai marusing adu lauthokidaba maramna aingba matamdari
ꯀꯣꯜꯍꯤꯡ ꯀꯥꯁꯜꯂꯛꯄꯒꯨꯝ ꯃꯁꯥꯗ ꯑꯅꯥꯕ ꯐꯥꯎꯔꯛꯄ ꯑꯃꯁꯨꯡ ꯐꯝꯕ ꯌꯥꯗꯕ ꯃꯔꯝꯅ ꯑꯩꯁꯨ ꯃꯅꯤꯄꯨꯔꯤ ꯇꯝꯅꯤꯡꯕꯒꯤ ꯋꯥꯈꯜ ꯂꯩꯈꯤꯗꯕꯗꯤ ꯅꯠꯇꯦ꯫ ꯑꯗꯨꯕꯨ ꯄꯟꯗꯤꯠ ꯑꯍꯜ ꯑꯗꯨꯅ ꯑꯩꯗꯤ ꯌꯥꯝꯅ ꯊꯨꯅ ꯂꯣꯟ ꯑꯁꯤ ꯈꯪꯕ ꯇꯥꯕ ꯉꯝꯃꯤ ꯍꯥꯏꯕꯒꯤ ꯀꯥ ꯍꯦꯟꯅ ꯊꯥꯒꯠꯄꯤꯕ, ꯑꯗꯨꯒ ꯑꯩꯒꯤ ꯅꯨꯄꯥꯅꯁꯨ ꯃꯥꯅ ꯈꯪꯗ꯭ꯔꯤꯉꯩꯗ ꯑꯩꯅ ꯍꯥꯟꯅ ꯈꯪꯂꯒꯅꯤ ꯍꯥꯏꯕꯗꯒꯤ ꯑꯩꯈꯣꯏ ꯑꯅꯤ ꯇꯣꯉꯥꯟ ꯇꯣꯉꯥꯟꯕ ꯃꯇꯝꯗ ꯇꯝꯅꯕ ꯇꯥꯔꯛꯄꯗꯒꯤ ꯑꯩ ꯇꯟꯊꯗꯨꯅ ꯇꯣꯛꯈꯤꯕꯅꯤ꯫ ꯄꯟꯗꯤꯠ ꯑꯍꯜ ꯑꯗꯨ ꯋꯥꯔꯦꯝꯁꯨ ꯌꯥꯝꯅ ꯉꯥꯡꯉꯤ꯫ ꯑꯩꯈꯣꯏꯒꯤ ꯃꯥꯡꯗ ꯍꯧꯈ꯭ꯔꯕ ꯃꯇꯝꯗ ꯂꯩꯈꯤꯕ ꯁꯥꯍꯦꯕꯁꯤꯡꯒꯤ ꯑꯐꯕ ꯐꯠꯇꯕꯒꯤ ꯋꯥꯔꯤꯗꯤ ꯃꯉꯣꯟꯗ ꯂꯤꯁꯤꯡ ꯂꯤꯁꯤꯡ ꯂꯩꯈ꯭ꯔꯦ꯫ ꯑꯗꯨꯕꯨ ꯑꯩꯅ ꯄꯨꯛꯆꯦꯜ ꯁꯦꯡꯅ ꯍꯥꯏꯖꯅꯤꯡꯉꯤ ꯃꯗꯨꯗꯤ ꯍꯥꯏꯔꯤꯕꯁꯤꯡ ꯑꯗꯨ ꯃꯔꯨꯑꯣꯏꯅ ꯐꯠꯇꯕ ꯋꯥꯈꯜ ꯉꯥꯛꯇꯅꯤ꯫ ꯅꯨꯃꯤꯠ ꯈꯨꯗꯤꯡꯒꯤ ꯑꯍꯣꯡꯕ ꯅꯥꯏꯗꯅ ꯃꯁꯤꯃꯁꯨ ꯍꯥꯏ ꯃꯗꯨꯗꯤ ꯍꯧꯖꯤꯛꯀꯤ ꯑꯁꯤꯒꯨꯝꯂꯕ ꯑꯁꯨꯛ ꯐꯕ ꯁꯥꯍꯦꯕꯇꯤ ꯍꯥꯟꯅ ꯑꯃꯨꯛꯇ ꯂꯩꯈꯤꯗ꯭ꯔꯦ, ꯂꯩꯁꯨ ꯂꯩꯔꯔꯣꯏ꯫ ꯑꯁꯤꯒꯨꯝꯕ ꯆꯤꯔꯣꯟ ꯈꯥꯔꯣꯟ ꯑꯁꯤꯗꯒꯤ ꯃꯉꯣꯟꯗ ꯁꯦꯜ ꯊꯨꯝꯒꯤ ꯀꯥꯟꯅꯕ ꯐꯪꯒꯅꯤ ꯍꯥꯏꯅ ꯃꯍꯥꯛꯅ ꯑꯁꯥ ꯇꯧꯖꯈꯤꯕꯅꯤ꯫